ꯏꯟꯗꯤꯌꯥꯅ ꯃꯅꯤꯄꯨꯔꯕꯨ ꯏꯪ 1949ꯗꯒꯤ ꯅꯝꯂꯧ ꯂꯧꯁꯤꯜꯂꯒ ꯍꯟꯊꯕ ꯊꯥ ꯑꯃꯗ ꯅꯝꯊꯔꯒ ꯊꯝꯒꯅꯤ ꯍꯥꯏꯕꯒꯤ ꯋꯥꯈꯜꯂꯣꯟ ꯑꯁꯤ ꯃꯇꯝꯒ ꯆꯨꯅꯗꯕ ꯏꯟꯗꯤꯌꯥ ꯂꯩꯉꯥꯛꯀꯤ ꯋꯥꯈꯜꯂꯣꯟꯅꯤ꯫ ꯃꯅꯤꯄꯨꯔ ꯃꯨꯠꯊꯅꯕ ꯍꯣꯠꯅꯕꯗ ꯏꯟꯗꯤꯌꯥꯁꯨ ꯄꯨꯡꯀꯥꯏ ꯀꯥꯏꯔꯛꯀꯅꯤ ꯍꯥꯏꯕꯁꯤꯁꯨ ꯈꯪꯖꯤꯟꯕꯤꯌꯨ ꯍꯥꯏꯅ ꯑꯃꯨꯀꯣꯒꯤ ꯄ꯭ꯔꯁꯤꯗꯦꯟꯠ ꯁꯟꯖꯣꯏ ꯁꯣꯔꯣꯈꯥꯏꯕꯝꯅ ꯐꯣꯡꯗꯣꯔꯛꯂꯤ꯫ ꯋꯥꯐꯝ ꯑꯁꯤ All Manipur United Club Organisation ꯑꯃꯨꯀꯣ ꯂꯤꯡꯈꯠꯈꯤꯕꯒꯤ 33ꯁꯨꯕ ꯃꯄꯣꯛ ꯀꯨꯝꯑꯣꯟ ꯊꯧꯔꯝꯗ ꯐꯣꯡꯗꯣꯛꯈꯤꯕꯅꯤ꯫ ꯀ꯭ꯋꯥꯀꯩꯊꯦꯜ ꯑꯈꯥꯝ ꯂꯩꯀꯥꯏꯗ ꯂꯩꯕ ꯑꯃꯨꯀꯣ ꯄꯕ꯭ꯂꯤꯛ ꯍꯣꯜꯗ ꯄꯥꯡꯊꯣꯛꯈꯤꯕ ꯊꯧꯔꯝ ꯑꯗꯨꯗ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯁꯤꯗꯦꯟꯠ ꯁꯣꯔꯥꯏꯁꯝ ꯃꯦꯝꯆꯥꯅ ꯊꯧꯔꯝꯒꯤ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯑꯃꯨꯀꯣꯅ ꯆꯪꯁꯤꯜꯂꯛꯄ ꯊꯕꯛ ꯊꯧꯒꯥꯏ ꯈꯨꯗꯤꯡꯃꯛꯇ ꯁꯔꯨꯛ ꯌꯥꯗꯨꯅ ꯂꯥꯛꯄ ꯑꯃꯨꯀꯣꯒꯤ ꯂꯩꯈꯤꯗ꯭ꯔꯕ ꯃꯦꯝꯕꯔ ꯈꯨꯗꯤꯡꯃꯛꯄꯨ ꯂꯩ ꯀꯠꯇꯨꯅ ꯏꯀꯥꯏ ꯈꯨꯝꯅꯕ ꯎꯠꯄ ꯊꯧꯔꯝ ꯑꯗꯨꯗ ꯑꯃꯨꯀꯣꯒꯤ ꯄ꯭ꯔꯁꯤꯗꯦꯟꯠꯅ ꯃꯈꯥ ꯇꯥꯔꯗꯨꯅ ꯍꯥꯏ, ꯌꯦꯛꯅꯕꯁꯤꯡꯅ ꯑꯩꯈꯣꯏꯒꯤ ꯈꯨꯟꯅꯥꯏ ꯑꯁꯤꯕꯨ ꯃꯥꯏꯀꯩ ꯈꯨꯗꯤꯡꯗꯒꯤ ꯌꯣꯠꯁꯤꯟꯅꯕ ꯍꯣꯠꯅꯔꯛꯄ ꯑꯁꯤ ꯉꯁꯤ ꯉꯔꯥꯡꯇ ꯅꯠꯇꯦ꯫ ꯏꯟꯗꯤꯌꯥ ꯂꯩꯉꯥꯛꯅ ꯃꯅꯤꯄꯨꯔꯕꯨ ꯅꯝꯂꯧ ꯂꯧꯁꯤꯟꯈꯤꯕꯗꯒꯤ ꯑꯩꯈꯣꯏ ꯃꯅꯤꯄꯨꯔꯗ ꯊꯣꯛꯍꯟꯅꯤꯡꯗꯕ ꯊꯧꯗꯣꯛ ꯀꯌꯥ ꯊꯣꯛꯍꯜꯂꯤ ꯑꯃꯗꯤ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯃꯁꯦꯜꯒꯤ ꯃꯔꯛꯇ ꯁꯤꯡꯆꯦꯞ ꯊꯥꯕꯒꯤ ꯂꯦꯞꯇꯅ ꯆꯠꯊꯔꯛꯂꯤ꯫ ꯃꯅꯤꯄꯨꯔꯕꯨ ꯀꯥꯡꯈꯣꯡ ꯆꯥꯏꯅꯕ ꯃꯆꯦꯠ ꯇꯥꯅ ꯊꯨꯒꯥꯏꯅꯕ ꯏꯟꯗꯤꯌꯥ ꯂꯩꯉꯥꯛꯅ ꯁꯥꯟꯅꯔꯤꯕ ꯂꯤꯂꯥ ꯑꯁꯤ ꯈꯨꯗꯛꯇ ꯂꯦꯞꯀꯗꯕꯅꯤ꯫ ꯊꯧꯗꯣꯛ ꯑꯃꯕꯨ ꯈꯪꯁꯤꯟꯅꯗꯅ ꯂꯩꯕ ꯃꯇꯝ ꯊꯥꯔꯒ ꯂꯣꯏꯁꯤꯟꯗꯅ ꯂꯩꯕꯒꯤ ꯃꯇꯝ ꯅꯠꯇꯦ꯫ ꯈꯨꯗꯛꯇ ꯁꯣꯜꯕ ꯇꯧ, ꯑꯗꯨꯅꯤ ꯈꯨꯟꯅꯥꯏ ꯑꯁꯤꯒꯤ ꯃꯤꯌꯥꯝꯅ ꯄꯥꯝꯂꯤꯕꯗꯤ ꯍꯥꯏꯈꯤ꯫ ꯏꯟꯗꯤꯌꯥꯅ ꯃꯅꯤꯄꯨꯔꯕꯨ ꯅꯝꯂꯧ ꯂꯧꯁꯤꯟꯈꯤꯕ ꯆꯍꯤ ꯏꯪ 1949ꯗꯒꯤꯅ ꯏꯪ 2023 ꯐꯥꯎꯕꯗ ꯑꯐꯕ ꯈꯨꯟꯅꯥꯏ ꯑꯃ ꯑꯣꯏꯈꯤꯗꯦ꯫ ꯁꯦꯟꯃꯤꯠꯂꯣꯟ, ꯔꯥꯖꯅꯤꯇꯤ, ꯂꯣ ꯑꯦꯟ ꯑꯣꯔꯗꯔꯗ ꯂꯣꯏꯅꯃꯛ ꯅꯝꯊꯔꯒ ꯂꯥꯛꯂꯤ꯫ ꯑꯗꯨꯒ ꯃꯦ 3, ꯏꯪ 2023ꯗꯒꯤ ꯍꯥꯟꯅ ꯂꯩꯔꯝꯕ, 23ꯗꯒꯤꯗꯤ ꯍꯥꯟꯅ ꯂꯩꯔꯝꯕ ꯐꯤꯕꯝꯗꯒꯤ ꯑꯃꯨꯛ ꯍꯦꯟꯅ ꯐꯤꯕꯝ ꯁꯣꯛꯆꯤꯟꯕ ꯍꯦꯟꯖꯤꯜꯂꯛꯈꯤ꯫ ꯃꯔꯝ ꯑꯗꯨꯅ ꯆꯍꯤ 3 ꯐꯥꯔꯛꯀꯗꯧꯔꯕ ꯑꯁꯤ ꯐꯥꯎꯕ ꯃꯤꯑꯣꯏꯕ ꯑꯃꯒꯤ ꯄꯨꯟꯁꯤꯒꯤ ꯇꯨꯡꯒꯤ ꯃꯔꯥꯏꯕꯛ ꯂꯦꯞꯄ ꯉꯝꯗꯅ ꯁꯣꯠꯊꯔꯛꯂꯤꯕ ꯑꯁꯤ ꯏꯟꯗꯤꯌꯥ ꯂꯩꯉꯥꯛꯅ ꯊꯣꯛꯍꯟꯕꯅꯤ ꯍꯥꯏꯕꯗ ꯍꯥꯏꯃꯟꯕ ꯊꯣꯛꯂꯣꯏ꯫ ꯁꯔꯀꯥꯔ ꯑꯃ ꯂꯩꯔꯒꯗꯤ ꯁꯔꯀꯥꯔ ꯑꯃꯒꯤ ꯇꯧꯐꯝ ꯊꯣꯛꯄ ꯃꯊꯧ ꯇꯧꯕꯤꯌꯨ꯫ ꯀꯨꯝꯍꯩ ꯌꯦꯡꯅꯕ ꯈꯛꯀꯤ ꯂꯩꯕ ꯁꯔꯀꯥꯔ ꯅꯠꯇꯦ ꯍꯥꯏꯔꯗꯨꯅ ꯃꯅꯤꯄꯨꯔ ꯃꯨꯠꯊꯅꯕ ꯍꯣꯠꯅꯕꯗ ꯏꯟꯗꯤꯌꯥꯁꯨ ꯄꯨꯡꯀꯥꯏ ꯀꯥꯏꯔꯛꯀꯅꯤ ꯍꯥꯏꯈꯤ꯫ ꯑꯃꯗꯤ ꯈꯨꯟꯅꯥꯏ ꯑꯁꯤꯕꯨ ꯃꯥꯡꯅꯕ ꯍꯣꯠꯅꯕ, ꯊꯨꯒꯥꯏꯅꯕ ꯍꯣꯠꯅꯔꯛꯄ ꯑꯁꯤ ꯈꯨꯗꯛꯇ ꯂꯦꯞꯄ, ꯈꯨꯗꯛꯇ ꯂꯦꯞꯄꯨ꯫ ꯌꯦꯛꯅꯕ ꯀꯅꯥꯅꯣ ꯃꯁꯛ ꯈꯪꯅꯔꯕ ꯉꯥꯛꯇꯅꯤ꯫ ꯃꯥꯡꯂꯣꯝꯗ ꯆꯪꯁꯤꯟꯕ ꯆꯥꯎꯈꯠꯄ ꯈꯨꯟꯅꯥꯏ ꯑꯃ ꯑꯣꯏꯍꯟꯅꯕ ꯍꯣꯠꯅꯕꯤꯌꯨ ꯍꯥꯏꯈꯤ꯫ 3 ꯌꯔꯁꯀꯤ ꯃꯅꯨꯡꯁꯤꯗ ꯃꯅꯤꯄꯨꯔꯒꯤ ꯂꯩꯔꯤꯕ ꯃꯤꯌꯥꯝꯒꯤ ꯂꯥꯈ 30ꯒꯤ ꯄꯨꯟꯁꯤꯒꯤ ꯃꯔꯥꯏꯕꯛ ꯐ꯭ꯌꯨꯆꯔ ꯂꯩꯇꯕ ꯈꯨꯟꯅꯥꯏ ꯑꯃꯗ ꯁꯦꯝꯂꯤꯕꯁꯦ ꯒꯣꯔꯃꯦꯟ ꯏꯟꯗꯤꯌꯥꯅ ꯁꯦꯝꯕꯅꯤ꯫ ꯃꯔꯝꯗꯤ ꯃꯁꯤꯗ ꯃꯈꯣꯏꯅ ꯇ꯭ꯔꯦꯅꯤꯡ ꯄꯤꯔꯒ, ꯕꯣꯝ ꯊꯥꯗꯔꯒ, ꯄꯩꯁꯥ ꯄꯤꯔꯒ, ꯗ꯭ꯔꯣꯟ ꯄꯤꯔꯒ, ꯃꯈꯣꯏꯅ ꯁꯦꯂꯔꯤ ꯄꯤꯔꯒ, ꯃꯈꯣꯏꯒꯤ ꯑꯥꯔꯃꯤ ꯀꯦꯝꯞ ꯑꯃꯗꯤ ꯃꯈꯣꯏ ꯁꯦꯟꯇ꯭ꯔꯦꯜ ꯑꯥꯔꯃꯤ ꯐꯣꯔꯁꯀꯤ ꯀꯦꯝꯞꯇꯒꯤ ꯄꯨꯊꯣꯔꯛꯄ, ꯃꯈꯣꯏ ꯁꯦꯟꯇ꯭ꯔꯦꯜ ꯐꯣꯔꯁꯀꯤ ꯒꯥꯔꯤꯗ ꯍꯥꯞꯄ ꯄꯨꯔꯛꯄ, ꯑꯗꯨ ꯂꯣꯏꯅꯅ ꯃꯈꯣꯏꯒꯤ ꯃꯃꯥꯡꯃꯛꯇꯗ ꯃꯈꯣꯏꯅ ꯕꯣꯝ ꯀꯥꯞꯍꯜꯂꯛꯂꯤꯕ ꯅꯥꯀꯟ ꯑꯃ ꯖꯥꯇꯤ ꯑꯃꯗ ꯀꯥꯞꯍꯟꯕ ꯀꯥꯟꯗ ꯇꯨꯃꯤꯟꯅ ꯌꯦꯡ ꯂꯩꯕ, ꯑꯗꯨꯒ ꯑꯩꯈꯣꯏꯒꯤ ꯃꯅꯤꯄꯨꯔꯒꯤ ꯑꯦꯔꯤꯌꯥ ꯈꯔꯗꯅ ꯄꯥꯛꯇꯛꯅ ꯑꯩꯈꯣꯏꯕꯨ ꯁꯥꯟꯇꯤ ꯍꯟꯖꯤꯜꯂꯛꯅꯕ ꯃꯃꯤꯡꯗ ꯑꯣꯄꯔꯦꯁꯟ ꯇꯧꯕ, ꯑꯗꯨ ꯀꯣꯝꯕꯤꯡ ꯑꯣꯄꯔꯦꯁꯟ ꯇꯧꯕ, ꯁꯤꯒꯨꯝꯕ ꯅꯥꯀꯟ ꯑꯃꯗ ꯐ꯭ꯔꯤ ꯊꯥꯕ, ꯅꯥꯀꯟ ꯑꯃꯗ ꯑꯩꯈꯣꯏꯒꯤ ꯄꯤꯁꯐꯨꯜꯒꯤ ꯅꯦꯝꯗ ꯃꯤ ꯑꯣꯠꯄ, ꯁꯤꯒꯨꯝꯕ ꯒꯣꯔꯃꯦꯟ ꯏꯟꯗꯤꯌꯥꯒꯤ ꯆꯠꯊꯔꯛꯂꯤꯕ ꯂꯥꯂꯣꯡꯁꯤꯡ ꯑꯁꯤꯅ ꯃꯤꯌꯥꯝꯅ ꯑꯩꯈꯣꯏꯗ ꯍꯥꯏꯅꯤꯡꯉꯥꯏ ꯂꯩꯇꯅ ꯄꯦꯟꯗꯕ ꯑꯃꯗꯤ ꯑꯋꯥꯕ ꯀꯌꯥ ꯊꯦꯡꯅꯩ꯫ ꯑꯗꯨꯕꯨ ꯑꯋꯥꯕ ꯀꯌꯥ ꯂꯩꯔꯒꯁꯨ ꯑꯩꯈꯣꯏꯅ ꯀꯩꯗꯧꯉꯩꯗꯁꯨ ꯋꯥꯔꯦ ꯍꯥꯏꯗꯨꯅ ꯈꯨꯟꯅꯥꯏ ꯑꯁꯤꯕꯨ ꯃꯥꯡꯍꯟꯅꯕ ꯍꯣꯠꯅꯈꯤꯗꯦ, ꯃꯥꯌꯣꯛꯅꯗꯨꯅ ꯈꯨꯟꯅꯥꯏ ꯑꯁꯤꯕꯨ ꯀꯟꯅꯕ ꯍꯣꯠꯅꯔꯤ꯫